MP ꯑꯃꯅ ꯃꯥꯒꯤ ꯀꯦꯟꯗ꯭ꯔ ꯃꯅꯨꯡꯗ ꯌꯦꯡꯕ ꯆꯪꯁꯤꯟꯒꯦꯗ ꯌꯥꯗ꯭ꯔꯤꯁꯦ ꯏꯟꯗꯤꯌꯥ ꯍꯤꯁꯇ꯭ꯔꯤꯗ ꯊꯣꯛꯈ꯭ꯔꯕ꯭ꯔꯥ ꯍꯥꯏꯁꯦ? ꯀꯣꯛꯇ ꯑꯦꯛꯁꯦꯞ ꯇꯧꯕ ꯀꯥꯡꯕꯨꯅꯦꯕ꯫ ꯃꯁꯥꯅ ꯌꯥꯖꯔꯦꯕ ꯆꯪꯕ ꯌꯥꯗꯦ ꯍꯥꯏꯁꯦ꯫ ꯀ꯭ꯋꯦꯁꯆꯟ ꯇꯧꯕꯒꯤ ꯃꯍꯨꯠꯇ ꯀꯩꯗꯧꯕꯒꯤ ꯆꯪꯕ ꯌꯥꯔꯣꯏꯗꯣꯏꯅꯣ? ꯃꯥꯒꯤ ꯁꯦꯀ꯭ꯌꯨꯔꯤꯇꯤꯒꯤ ꯀꯔꯤꯒꯤ ꯁꯦꯟꯁꯤꯇꯤꯚ ꯑꯣꯏꯕꯩ ꯆꯪꯕ ꯌꯥꯏ ꯌꯥꯗꯦ ꯍꯥꯏꯕꯒꯤ ꯄꯣꯠ ꯑꯃ ꯂꯩ꯫ ꯑꯗꯨꯕꯨ ꯑꯩꯅ ꯅꯍꯥꯟꯁꯦ ꯈꯨꯗꯝ ꯑꯃ ꯑꯣꯏꯅ ꯃꯅꯤꯄꯨꯔ ꯍꯥꯏꯕ ꯁ꯭ꯇꯦꯠ ꯑꯃ ꯂꯩꯔꯒ ꯃꯁꯤꯗꯩꯁꯤꯗ ꯐꯨꯔꯨꯞꯀꯤ ꯅꯃꯥꯗ ꯑꯩꯒꯤ ꯂꯝ, ꯃꯥꯒꯤ ꯂꯝ, ꯑꯗꯨꯒꯤ ꯂꯝ ꯍꯥꯏꯅ ꯇꯧꯔꯛꯏꯁꯦ꯫ ꯑꯩꯈꯣꯏꯒ ꯏꯔꯥꯡꯁꯤ ꯊꯣꯛꯇ꯭ꯔꯤꯉꯩꯒꯤ ꯇꯥꯡ 3, ꯃꯦꯒꯤ ꯇꯥꯡ 3, 2023ꯒꯤ ꯃꯃꯥꯡꯗꯒꯤ ꯍꯧꯅ ꯑꯩꯈꯣꯏꯗ ꯑꯩꯈꯣꯏꯒꯤ ꯂꯝ, ꯑꯗꯨꯒꯤ ꯂꯝ ꯍꯥꯏꯅ ꯇꯧꯕ, ꯂꯦꯟꯁꯤ ꯀꯅꯥꯗ ꯕꯤꯂꯣꯡ ꯇꯧꯏꯅ, ꯁ꯭ꯇꯦꯠꯀꯤ ꯂꯦꯟꯁꯤ ꯁ꯭ꯇꯦꯠꯇ ꯕꯤꯂꯣꯡ ꯇꯧꯏ ꯍꯥꯏꯕꯁꯦ ꯍꯥꯏꯕ ꯉꯝꯗꯕ꯫ ꯏꯟꯗꯤꯌꯥ ꯍꯥꯏꯕ ꯂꯩꯄꯥꯛꯁꯤꯅ ꯁꯤꯅ ꯍꯤꯟꯗꯨꯒꯤ ꯂꯝ, ꯁꯤꯅ ꯃꯨꯁꯂꯤꯝꯒꯤ ꯂꯝ, ꯁꯤꯅ ꯖꯦꯟꯒꯤ ꯂꯝ, ꯁꯤꯅ ꯈ꯭ꯔꯤꯁꯇꯤꯌꯥꯟꯒꯤ ꯂꯝ ꯍꯥꯏꯅ ꯌꯦꯟꯕ ꯌꯥꯗꯕ ꯂꯩꯄꯥꯛꯁꯤꯗ, ꯑꯩꯈꯣꯏꯒꯤ ꯂꯩꯄꯥꯛꯁꯤꯗ ꯁꯨꯃꯥꯏꯅ ꯇꯧꯕꯒꯤ ꯆꯠꯅꯕꯤꯁꯦ ꯃꯦꯒꯤ ꯇꯥꯡ 3, 2023ꯗꯒꯤ ꯍꯧꯕ ꯑꯃ ꯑꯩꯈꯣꯏꯅ ꯎꯕ ꯐꯪꯈ꯭ꯔꯦ꯫ ꯑꯩ ꯉꯁꯤꯁꯨ ꯑꯌꯨꯛꯇ ꯑꯩꯈꯣꯏꯒꯤ ꯃꯤ ꯈꯔ ꯎꯅꯖꯩ꯫ ꯑꯩꯈꯣꯏꯅꯁꯨ ꯋꯥꯔꯤ ꯁꯥꯕꯗ ꯃꯣꯏꯅꯁꯨ ꯉꯁꯤ ꯅꯤꯡꯁꯤꯡꯉꯛꯏ꯫ ꯇꯥꯃꯣꯅ ꯁꯨꯃꯥꯏꯅ ꯂꯥꯛꯇꯅ ꯃꯦꯒꯤ ꯂꯣꯏꯔꯛꯄ ꯖꯨꯟ ꯑꯗꯥꯏꯗ ꯑꯅꯤ ꯑꯍꯨꯝꯂꯛ ꯗꯦꯜꯂꯤꯗꯒꯤ ꯃꯇꯝꯗꯨꯗ ꯊꯣꯛꯂꯛꯈꯤꯕ 2023ꯒꯤ ꯃꯦꯗ ꯕꯐꯔ ꯖꯣꯟ ꯍꯥꯏꯕ ꯋꯥꯍꯩ ꯑꯃ ꯊꯣꯛꯂꯛꯀꯗꯧꯔꯦꯅ ꯑꯩꯅ ꯍꯥꯏꯔꯝꯕꯗꯣ ꯇꯥꯃꯣꯅ ꯍꯥꯏꯕꯗꯣ ꯀꯣꯟꯅ ꯂꯣꯏ ꯊꯣꯛꯂꯛꯑꯦ ꯃꯇꯨꯡꯗ꯫ ꯃꯇꯝꯗꯨꯗ ꯑꯩꯅ ꯁꯤꯒꯤ ꯕꯐꯔ ꯖꯣꯟ ꯍꯥꯏꯅ ꯑꯃ ꯇꯧꯔꯛꯀꯗꯧꯔꯦ ꯍꯥꯏꯕ ꯋꯥꯍꯩꯁꯦ ꯁ꯭ꯂꯤꯞ ꯑꯣꯐ ꯇꯪꯒꯤ ꯇꯥꯏꯞꯇ ꯊꯣꯛꯂꯛꯈꯤꯕꯁꯦ ꯑꯩꯅ ꯏꯍꯥꯟ ꯍꯥꯟꯅ ꯎꯔꯛꯄꯅꯤ꯫ ꯑꯗ ꯑꯩꯅ ꯑꯩꯈꯣꯏꯒꯤ ꯏꯟ ꯀꯦꯃꯦꯔꯥ ꯃꯤꯇꯤꯡ ꯇꯧꯀꯥꯟꯗ ꯁꯨꯃꯥꯏꯅ ꯊꯨꯒꯥꯏꯔꯛꯀꯗꯧꯔꯦ, ꯕꯐꯔ ꯖꯣꯟ ꯀꯥꯏꯅ ꯇꯧꯈꯠꯂꯛꯀꯗꯧꯔꯦ ꯋꯥꯍꯩ ꯁꯤꯖꯤꯟꯅꯔꯛꯑꯦ ꯁꯤ꯫ ꯉꯁꯤ ꯄ꯭ꯔꯦꯁ ꯀꯣꯟꯐꯔꯦꯟꯁꯁꯤ ꯀꯧꯅꯦꯗꯤ ꯈꯪꯄꯣꯟꯇꯦ, ꯃꯌꯥꯝꯗꯨꯗꯤ ꯑꯩ ꯎꯅ ꯂꯥꯛꯄꯗ ꯋꯥꯔꯤ ꯁꯥꯕꯗ ꯃꯣꯏꯅꯁꯨ ꯅꯤꯡꯁꯤꯡꯕꯤꯔꯛꯑꯦ, ꯇꯥꯃꯣꯅ ꯁꯨꯃꯥꯏꯅ ꯂꯥꯛꯑꯒ ꯍꯥꯏꯔꯝꯕꯗꯣ ꯀꯣꯟꯅ ꯂꯣꯏꯅ ꯊꯣꯛꯂꯛꯑꯦꯅ꯫ ꯑꯩꯅ ꯍꯥꯏꯖꯩꯁꯦ ꯀꯩꯅꯣꯅꯤꯀꯣ, ꯃꯦ 2023ꯒꯤ ꯋꯥꯔꯤꯅꯤ꯫ ꯕꯐꯔ ꯖꯣꯟ ꯍꯥꯏꯁꯦ ꯁꯤꯖꯤꯟꯅꯕ ꯍꯧꯔꯛꯑꯦꯁꯦ ꯑꯥꯗ ꯑꯩꯅ ꯃꯤꯅ ꯉꯥꯡꯕꯗ ꯇꯥꯔꯛꯄ, ꯑꯗꯒꯤ ꯁ꯭ꯂꯤꯞ ꯑꯣꯐ ꯑꯃ ꯀꯣꯠ ꯇꯧꯔꯛꯄ, ꯑꯗꯩꯗꯤ ꯍꯦꯛ ꯇꯧꯔꯛꯏꯁꯦ ꯀꯔꯤꯅꯣꯅ ꯍꯥꯏ꯫ ꯍꯧꯖꯤꯛꯅ ꯑꯃꯨꯛ ꯕꯐꯔ ꯖꯣꯟꯁꯦ ꯂꯩꯇꯦꯗꯤ ꯍꯥꯏꯌꯦꯕ ꯒꯚꯔꯟꯃꯦꯟꯠ꯫ ꯑꯁꯤꯒꯤ ꯀꯝꯃ꯭ꯌꯨꯅꯤꯇꯤꯒꯤ ꯕꯦꯁꯤꯁꯇ ꯀꯝꯃ꯭ꯌꯨꯅꯦꯜ ꯗꯤꯚꯥꯏꯠ ꯑꯃ ꯃꯅꯤꯄꯨꯔꯗ ꯇꯧꯔꯛꯏꯁꯤꯒꯤ ꯀꯣꯡꯀ꯭ꯔꯤꯠ ꯃꯦꯅꯤꯐꯦꯁꯇꯦꯁꯟ, ꯐꯣꯡꯅ ꯃꯗꯨꯒꯤ ꯁꯥꯐꯣꯡꯂꯤꯕ, ꯐꯨꯔꯨꯞꯀꯤ ꯃꯃꯤꯡꯗ ꯃꯅꯤꯄꯨꯔꯕꯨ ꯊꯨꯒꯥꯏꯕ ꯍꯥꯏꯕꯁꯤꯒꯤ ꯐꯣꯡꯅ ꯁꯥꯐꯣꯡꯂꯤꯕ ꯄꯣꯠꯁꯤ ꯉꯁꯥꯏꯒꯤ ꯕꯐꯔ ꯖꯣꯟ ꯍꯥꯏꯅ ꯈꯥꯏꯗꯣꯔꯛꯏ꯫ The real manifestation of this division of Manipur based on communal identities and ideology is this demarcation called the ꯕꯐꯔ ꯖꯣꯟ꯫ ꯍꯥꯏꯔꯤꯕ ꯖꯣꯟꯁꯤꯗ ꯁꯤꯇꯤꯖꯟ ꯑꯃꯅ ꯆꯪꯕ ꯌꯥꯏ ꯌꯥꯗꯦꯅ ꯊꯤꯡꯉꯛꯏꯁꯦ ꯑꯥꯔꯇꯤꯀꯜ 19ꯒꯤ ꯑꯒꯦꯟꯁꯇ ꯐ꯭ꯔꯤꯗꯝ ꯑꯣꯐ ꯃꯨꯚꯃꯦꯟ ꯑꯃ ꯀꯥꯏꯔꯛꯏꯅꯦ꯫ ꯃꯁꯤ ꯃꯌꯥꯝꯁꯨ ꯎꯕꯤꯔꯝꯒꯅꯤ, ꯑꯩꯅ ꯃꯃꯥꯡꯒꯤ ꯄꯥꯔꯂꯥꯃꯦꯟ ꯁꯦꯁꯟꯗꯁꯨ ꯑꯩꯅ ꯐ꯭ꯔꯤ ꯃꯨꯚꯃꯦꯟꯒꯤ ꯄꯟꯕꯗ ꯑꯥꯔꯇꯤꯀꯜ 19 ꯑꯃꯁꯨꯡ 21ꯗ ꯁꯣꯛꯄꯅꯤ, ꯐ꯭ꯔꯤ ꯃꯨꯚꯃꯦꯟꯁꯦ ꯂꯩꯍꯟꯒꯗꯕꯅꯤ ꯑꯩꯅ ꯄꯟꯖꯈꯤꯕꯅꯦ ꯃꯃꯥꯡꯒꯤ ꯂꯥꯁ ꯁꯦꯁꯟ ꯄꯥꯔꯂꯥꯃꯦꯟꯇ꯫ ꯑꯩ ꯑꯦꯛꯖꯦꯛ ꯇꯥꯡꯗꯨꯗꯤ ꯑꯩ ꯅꯤꯡꯁꯤꯡꯖꯗ꯭ꯔꯦ꯫ ꯃꯣꯟꯁꯨꯟ ꯁꯦꯁꯟꯗ ꯑꯩ ꯄꯜꯂꯦ, ꯑꯩꯅ ꯃꯌꯥꯝꯁꯨ ꯊꯦꯡꯅꯕꯤꯔꯝꯒꯅꯤ, ꯑꯩꯅ ꯐ꯭ꯔꯤꯗꯝ ꯑꯣꯐ ꯃꯨꯚꯃꯦꯟꯁꯦ ꯂꯩꯍꯟꯒꯗꯕꯅꯦ꯫ ꯋꯥꯁꯦ ꯑꯩꯅ ꯂꯥꯛꯆꯅꯤꯡꯉꯤꯕꯗꯤ ꯂꯣꯏꯁꯤꯜꯂꯛꯄꯗ ꯀꯔꯤꯅꯣꯗ, ꯏꯟꯗꯤꯌꯥ ꯍꯥꯏꯕ ꯁꯦꯀ꯭ꯌꯨꯂꯔ ꯗꯦꯃꯣꯀ꯭ꯔꯦꯇꯤꯛ ꯔꯤꯄꯕ꯭ꯂꯤꯛꯇ ꯖꯥꯇꯤꯒꯤ ꯃꯃꯤꯡꯗ, ꯐꯨꯔꯨꯞꯀꯤ ꯃꯃꯤꯡꯗ ꯗꯤꯚꯤꯖꯟ ꯇꯧꯕ ꯌꯥꯗꯕ ꯑꯃꯁꯨꯡ ꯁꯤꯇꯤꯖꯟ ꯑꯃꯁꯨ ꯃꯥꯒꯤ ꯀꯝꯃ꯭ꯌꯨꯅꯦꯜ, ꯃꯥꯒꯤ ꯑꯗꯨꯒꯤ ꯑꯥꯏꯗꯤꯌꯣꯂꯣꯖꯤꯅ ꯒꯥꯏꯗ ꯇꯧꯔꯒ ꯃꯥꯒꯤ ꯑꯥꯏꯗꯦꯟꯇꯤꯇꯤꯗ ꯌꯨꯝꯐꯝ ꯑꯣꯏꯔꯒ ꯅꯪ ꯑꯗꯨ ꯆꯪꯕ ꯌꯥꯏ, ꯅꯪ ꯃꯩꯇꯩ ꯑꯣꯏꯔꯗꯤ ꯑꯗꯨ ꯆꯪ ꯌꯥꯗꯦ, ꯑꯗꯒꯤ ꯅꯪꯅ ꯇꯥꯃꯤꯜ ꯑꯣꯏꯔꯗꯤ ꯑꯗꯨ ꯆꯪꯕ ꯌꯥꯔꯦ ꯌꯥꯗꯦꯅ ꯁꯨꯃꯥꯏꯅ ꯕꯐꯔ ꯖꯣꯟ ꯈꯥꯏꯔꯛꯏꯁꯦ꯫ ꯂꯤꯒꯦꯂꯤ ꯁꯦꯡꯁꯟꯁꯨ ꯇꯧꯕ ꯅꯠꯇꯕ, ꯂꯩꯇꯦꯁꯨ ꯍꯥꯏꯔꯒ ꯃꯅꯤꯄꯨꯔ ꯊꯨꯒꯥꯏꯅꯕ ꯁꯤꯜꯂꯛꯄꯁꯤꯒꯤ ꯈꯥꯏꯕꯨꯡ ꯈꯥꯏꯕꯨꯡ ꯇꯥꯔꯒ ꯃꯅꯤꯄꯨꯔ ꯊꯨꯒꯥꯏꯕꯁꯦ ꯏꯝꯄ꯭ꯂꯤꯁꯤꯠꯂꯤ ꯑꯩꯈꯣꯏꯁꯦ ꯅꯦꯆꯔꯦꯂꯥꯏꯁ ꯇꯧꯁꯟꯈ꯭ꯔꯕ, ꯑꯩꯈꯣꯏꯒꯤ ꯅꯣꯔꯃꯦꯂꯥꯏꯁ ꯍꯥꯏꯇꯥꯔꯦ, ꯏꯪꯂꯤꯁ ꯍꯥꯏꯔꯒꯅ ꯂꯦꯖꯤꯇꯤꯃꯥꯏꯁ ꯑꯦꯟ ꯅꯣꯔꯃꯦꯂꯥꯏꯁ ꯍꯥꯏꯇꯥꯔꯦ, ꯅꯣꯔꯃꯦꯂꯥꯏꯁ ꯇꯧꯁꯟꯈ꯭ꯔꯦꯕ꯫ ꯑꯩꯈꯣꯏ ꯀꯣꯛꯇ ꯆꯪꯕ ꯌꯥꯗꯦꯅꯦ꯫ ꯀꯥꯡꯕꯨ ꯑꯃꯅꯁꯨ ꯍꯥꯏꯔꯛꯀꯅꯤ, "ꯆꯪꯕ ꯌꯥꯗꯦꯁꯦ ꯍꯥꯟꯅ ꯈꯪꯗꯕ꯭ꯔꯣ? ꯂꯥꯟ ꯇꯧꯕꯁꯦ ꯈꯪꯗ꯭ꯔꯕ꯭ꯔꯣ?" ꯀꯥꯏ ꯉꯥꯡꯕꯁꯨ ꯇꯥꯏꯌꯦꯕ꯫ ꯀꯣꯛꯇ ꯑꯦꯛꯁꯦꯞ ꯇꯧꯕ ꯀꯥꯡꯕꯨꯅꯦꯕ, ꯃꯁꯥꯅ ꯌꯥꯖꯔꯦꯕ ꯆꯪꯕ ꯌꯥꯗꯦ ꯍꯥꯏꯁꯦ꯫ ꯀ꯭ꯋꯦꯁꯆꯟ ꯇꯧꯕꯒꯤ ꯃꯍꯨꯠꯇ ꯀꯩꯗꯧꯕꯒꯤ ꯆꯪꯕ ꯌꯥꯔꯣꯏꯗꯣꯏꯅꯣ? ꯃꯥꯒꯤ ꯁꯦꯀ꯭ꯌꯨꯔꯤꯇꯤꯒꯤ ꯀꯔꯤꯒꯤ ꯁꯦꯟꯁꯤꯇꯤꯚ ꯑꯣꯏꯕꯩ ꯆꯪꯕ ꯌꯥꯏ ꯌꯥꯗꯦ ꯍꯥꯏꯕꯒꯤ ꯄꯣꯠ ꯑꯃ ꯂꯩ꯫ ꯑꯗꯨꯕꯨ ꯑꯩꯅ ꯅꯍꯥꯟꯁꯦ ꯈꯨꯗꯝ ꯑꯃ ꯑꯣꯏꯅ ꯐꯒꯥꯛꯆꯥꯎ ꯏꯈꯥꯏꯗ ꯆꯪꯒꯦ ꯍꯥꯏꯕꯗꯨꯗꯤ ꯑꯩꯅ ꯌꯥꯝꯅ ꯔꯦꯁꯄꯣꯟꯁꯤꯕꯜ ꯑꯣꯏꯅ ꯁꯦꯀ꯭ꯌꯨꯔꯤꯇꯤ ꯄꯔꯁꯟꯗꯨꯗ, "ꯅꯣꯏ ꯑꯩꯉꯣꯟꯗ ꯀꯚꯔ ꯄꯤꯌꯨ, ꯅꯣꯏꯒꯤ ꯆꯦꯛ ꯇꯧ, ꯃꯤꯅꯤꯠ 5 ꯈꯛꯇꯪ ꯑꯩ ꯀꯩꯊꯦꯜꯗ ꯌꯦꯡꯒꯦ, ꯑꯩ ꯃꯥꯡꯗ ꯂꯩꯔꯦꯁꯦ, ꯑꯩꯒꯤꯁꯨ ꯀꯦꯟꯗ꯭ꯔ ꯃꯅꯨꯡꯅꯤ" ꯆꯪꯒꯦ ꯍꯥꯏꯁꯦ꯫ ꯁꯥꯏꯀꯣꯂꯣꯖꯤꯀꯦꯜ ꯕꯦꯔꯤꯌꯔ ꯑꯃ ꯂꯩꯗꯣꯏꯅ ꯊꯨꯒꯥꯏꯒꯦ꯫ ꯑꯩꯈꯣꯏ ꯊꯨꯒꯥꯏꯕ ꯑꯃ ꯆꯪꯉꯦ ꯍꯥꯏꯖꯔꯤ꯫ ꯏꯁꯥꯒꯤ ꯀꯣꯛꯁꯤꯗ ꯆꯪꯕ ꯌꯥꯗꯦꯅ ꯂꯩꯁꯤ ꯀꯩꯗꯧꯕꯒꯤꯅꯣꯕ? ꯑꯩꯈꯣꯏ ꯂꯣꯅ ꯄꯤꯕ꯭ꯔꯥꯕ? ꯑꯩꯈꯣꯏꯅ ꯑꯗꯨꯝ ꯌꯥꯔ ꯂꯩꯁꯤ ꯀꯔꯤꯒꯤꯅꯣ? ꯑꯗꯣ ꯂꯣ ꯑꯦꯟ ꯑꯣꯔꯗꯔ ꯄ꯭ꯔꯣꯕ꯭ꯂꯦꯝ ꯊꯣꯛꯂꯛꯀꯗꯧꯕ, ꯁꯦꯀ꯭ꯌꯨꯔꯤꯇꯤ ꯂꯩꯕ ꯃꯐꯝꯗ ꯑꯩꯅ ꯆꯪꯒꯦ ꯍꯥꯏꯗꯣ, ꯑꯩ ꯆꯨꯔꯥꯆꯥꯟꯄꯨꯔ ꯆꯪꯒꯦ ꯍꯥꯏꯔꯨꯕ ꯅꯠꯇꯦ, ꯑꯩ ꯇꯣꯔꯕꯨꯡ ꯕꯪꯂꯥ ꯆꯪꯒꯦ ꯍꯥꯏꯔꯨꯕ ꯅꯠꯇꯦ, ꯇꯣꯔꯕꯨꯡ ꯒꯣꯕꯤꯟꯄꯨꯔ ꯆꯪꯒꯦ ꯍꯥꯏꯔꯨꯕ ꯅꯠꯇꯦ, ꯁꯨꯝ ꯍꯟꯖꯜꯂꯛꯄꯤꯔꯛꯎꯀꯣ, ꯇꯣꯔꯕꯨꯡ ꯕꯖꯥꯔ ꯆꯪꯒꯦ ꯍꯥꯏꯔꯨꯕ ꯅꯠꯇꯦꯕ꯫ ꯐꯒꯥꯛꯆꯥꯎ ꯏꯈꯥꯏꯒꯤ ꯃꯈꯥ ꯂꯩꯀꯥꯏꯒꯤ ꯀꯩꯊꯦꯜ, ꯍꯧꯖꯤꯛꯅ ꯀꯪꯕꯥꯏ ꯕꯖꯥꯔꯁꯨ ꯀꯧꯅꯕ ꯖꯒꯥꯗꯨ ꯏꯃꯥꯡꯗ ꯇꯥꯏꯗꯨ, ꯑꯗꯨ ꯈꯛꯇ ꯆꯪꯉꯦ, ꯅꯣꯏꯅꯁꯨ ꯁꯦꯀ꯭ꯌꯣꯔ ꯇꯧꯔꯕ ꯑꯦꯔꯤꯌꯥꯅꯦ ꯑꯗꯨ꯫ ꯑꯗꯨꯗ ꯆꯪꯒꯦ ꯍꯥꯏꯕꯗ ꯌꯥꯔꯛꯇ꯭ꯔꯤꯁꯦ, ꯀꯔꯤꯒꯤꯅꯣꯅꯦꯕ ꯁꯤꯅꯦꯕ ꯑꯩꯅ꯫ MP ꯑꯃꯅ ꯃꯥꯒꯤ ꯀꯦꯟꯗ꯭ꯔ ꯃꯅꯨꯡꯗ ꯌꯦꯡꯕ ꯆꯪꯁꯤꯟꯒꯦꯗ ꯌꯥꯗ꯭ꯔꯤꯁꯦ ꯏꯟꯗꯤꯌꯥ ꯍꯤꯁꯇ꯭ꯔꯤꯗ ꯊꯣꯛꯈ꯭ꯔꯕ꯭ꯔꯥ ꯍꯥꯏꯁꯦ?